ꯎꯍꯩ 10ꯒꯤ ꯃꯃꯤꯡ꯫ Name of 10 fruits. ꯁꯦꯝ, ꯁꯥꯝ ꯌꯦꯅꯞ ꯃꯤꯠ ꯂꯣꯟꯁꯨꯝ ꯁꯦꯝ, apple, APPLE, apple. ꯍꯩꯅꯧ, ꯍꯨꯛ ꯆꯩꯅꯞ ꯍꯩ, ꯅꯥ ꯁꯧꯅꯞ ꯅꯧ, ꯍꯩꯅꯧ, mango, MANGO, mango. ꯂꯐꯣꯏ, ꯂꯥꯏ, ꯐꯝ ꯑꯣꯅꯞ ꯏ, ꯂꯐꯣꯏ, banana, BANANA, banana. ꯍꯩꯀ꯭ꯔꯨ, ꯍꯨꯛ ꯆꯩꯅꯞ ꯍꯩ, ꯀꯣꯛ ꯔꯥꯏ ꯑꯄꯨꯜ ꯎꯅꯞ, ꯍꯩꯀ꯭ꯔꯨ, ꯑꯝꯂꯥ, AMLA, ꯑꯝꯂꯥ꯫ ꯑꯪꯒꯨꯔ, ꯑꯇꯤꯌꯥ ꯅꯨꯡ ꯑꯪ, ꯒꯣꯛ ꯎꯅꯞ ꯔꯥꯏ ꯒꯨꯔ, ꯑꯪꯒꯨꯔ, grapes, GRAPES, grapes. ꯆꯨꯝꯕ꯭ꯔꯩ, ꯆꯤꯜ ꯎꯅꯞ ꯃꯤꯠ ꯂꯣꯟꯁꯨꯝ ꯆꯨꯝ, ꯕꯥ ꯔꯥꯏ ꯑꯄꯨꯜ ꯆꯩꯅꯞ, ꯆꯨꯝꯕ꯭ꯔꯩ, peach, PEACH, peach. ꯄꯨꯡꯗꯣꯟ, ꯄꯥ ꯎꯅꯞ ꯉꯧ ꯂꯣꯟꯁꯨꯝ ꯄꯨꯡ, ꯗꯥ, ꯗꯤꯜ ꯑꯣꯅꯞ ꯅꯥ ꯂꯣꯟꯁꯨꯝ ꯗꯣꯟ, ꯄꯨꯡꯗꯣꯟ, guava, GUAVA, guava. Pineapple, ꯀꯤꯍꯣꯝ, ꯀꯣꯛ ꯏꯅꯞ ꯀꯤ, ꯍꯨꯛ ꯑꯣꯅꯞ ꯃꯤꯠ ꯂꯣꯟꯁꯨꯝ, ꯀꯤꯍꯣꯝ, pineapple, PINEAPPLE, pineapple. ꯍꯩꯈꯥ, ꯍꯨꯛ ꯆꯩꯅꯞ ꯍꯩ, ꯈꯧ ꯑꯥꯇꯞ ꯈꯥ, ꯍꯩꯈꯥ, plum, PLUM, plum. ꯀꯝꯐꯣꯏ, ꯀꯣꯛ ꯂꯣꯟꯁꯨꯝ ꯀꯝ, ꯐꯝ ꯑꯣꯅꯞ ꯏ, ꯀꯝꯐꯣꯏ, pomegranate, POMEGRANATE, pomegranate. Thanks for watching.